ꯋꯦꯗꯔꯁꯤꯡꯁꯦ ꯌꯥꯝ ꯁꯥꯊꯤꯅ ꯐꯠꯇꯦ꯫ ꯑꯗꯣ ꯃꯌꯥꯝ ꯍꯧꯖꯤꯛꯁꯦ ꯑꯩꯁꯦ ꯑꯗꯨꯝ ꯀꯩꯅꯣ ꯇꯧꯔꯒ ꯐꯝꯃꯝꯕꯅꯦꯕ, ꯀꯩ ꯇꯧꯁꯤꯒꯦ ꯍꯥꯏꯅ ꯑꯗꯨꯝ꯫ ꯑꯗꯣ ꯉꯥꯏꯍꯥꯛꯇꯪꯗꯤ ꯑꯩꯁꯦ ꯀꯩ ꯇꯧꯁꯤꯒꯦ ꯈꯟꯐꯝ ꯈꯪꯗꯗꯅ ꯆꯥ ꯊꯛꯀꯦ ꯍꯥꯏꯅ ꯇꯧꯗꯅ ꯆꯥ ꯂꯣꯜꯂꯒ ꯀꯩꯅꯣ ꯇꯧꯔꯝꯕꯅꯤ꯫ ꯍꯥꯏꯕꯗꯤ ꯆꯥꯕꯨꯗꯤ ꯌꯥꯝ ꯊꯛꯇꯕꯅꯦꯕꯀꯣ꯫ ꯑꯗꯨ ꯊꯛꯇꯕꯗꯣ ꯉꯁꯤꯗꯤ ꯑꯗꯨꯝ ꯀꯩꯅꯣ ꯇꯧꯅꯤꯡꯉꯦ ꯍꯥꯏꯅ ꯑꯩ ꯆꯥꯛꯍꯥꯎ ꯆꯃꯥ ꯈꯔ ꯂꯩꯕꯗꯣ ꯑꯗꯨ ꯉꯧꯁꯜꯂꯒ ꯆꯥꯁꯦ ꯑꯗꯨꯝ ꯀꯩꯅꯣ ꯇꯧꯔꯝꯕꯅꯦꯕ꯫ ꯑꯩ ꯃꯌꯥꯝꯁꯤꯗ ꯂꯩꯔꯦ꯫ ꯆꯥꯁꯦ ꯑꯩꯅ ꯂꯣꯜꯂꯝꯕꯅꯦꯕꯅꯦ꯫ ꯆꯥ ꯈꯤꯇꯪ ꯑꯃ ꯊꯛꯑꯒ ꯆꯥ ꯆꯃꯥꯁꯤꯃ ꯆꯥꯊꯒꯦ꯫ ꯑꯗꯨ ꯂꯣꯏꯔꯒ ꯃꯌꯥꯝ ꯑꯦꯃꯥꯖꯣꯟꯗꯒꯤ ꯄꯥꯔꯁꯦꯜ ꯂꯥꯛꯏꯕꯅꯦꯀꯣ꯫ ꯄꯥꯔꯁꯦꯜ ꯂꯥꯛꯏꯁꯦ ꯀꯩꯅꯣ ꯍꯥꯏꯗꯤ, ꯑꯩꯈꯣꯏ ꯖꯨꯝꯒꯤ ꯁꯤꯔꯤ ꯂꯧꯕꯅꯦꯕꯀꯣ꯫ ꯑꯗꯣ ꯁꯤꯔꯤ ꯂꯧꯕꯁꯦ ꯖꯨꯝꯒꯤ ꯃꯊꯛꯇ ꯀꯩꯅꯣ ꯂꯩꯁꯤꯡꯁꯦ, ꯄꯣꯠ ꯆꯩ ꯊꯝꯅꯕꯒꯤ ꯀꯩꯅꯣ ꯁꯦꯝꯃꯤꯁꯤꯡꯁꯦ ꯑꯁꯤꯗ ꯀꯩꯅꯣ ꯇꯧꯔꯒ ꯍꯥꯞꯀꯦꯅ ꯇꯧꯕꯅꯦꯕ꯫ ꯑꯗꯨ ꯁꯤ ꯀꯩꯅꯣꯁꯦ, ꯃꯁꯤꯒꯤ ꯀꯩꯅꯣꯁꯦ, ꯁꯤꯔꯤꯁꯦ ꯂꯩꯇꯕꯅꯤꯅ ꯄꯣꯠ ꯆꯩꯁꯤꯡꯁꯦ ꯊꯝꯕ ꯌꯥꯗꯅ ꯑꯗꯨꯝ ꯇꯧꯅ ꯂꯩꯕꯅꯦꯕꯀꯣ꯫ ꯑꯗꯨꯅꯤ ꯃꯌꯥꯝ, ꯑꯁꯤꯒꯤ ꯀꯩꯅꯣꯁꯦ ꯑꯩ ꯆꯥ ꯂꯣꯏꯔꯒ ꯑꯗꯨꯗꯒꯤꯗꯤ ꯑꯩ ꯎꯠꯀꯦ ꯀꯃꯥꯏ ꯀꯃꯥꯏ ꯇꯧꯕꯅꯣ ꯍꯥꯏꯗꯣ꯫ ꯆꯥꯛꯍꯥꯎ ꯆꯃꯥꯁꯦ ꯌꯥꯝ ꯀꯩꯅꯣ ꯁꯣꯏ ꯍꯥꯎꯋꯦ꯫ ꯆꯥꯛꯁꯦ ꯍꯥꯎꯋꯦ꯫ ꯏꯊꯣꯟ ꯊꯛꯄ ꯑꯩ ꯅꯨꯡꯉꯥꯏꯇꯦ꯫ ꯃꯃꯥ ꯑꯥꯗ ꯆꯪꯈꯤꯕꯗꯣ ꯅꯨꯡꯉꯥꯏꯕꯅꯦꯀꯣ꯫ ꯍꯥꯎꯕꯅꯤ, ꯍꯥꯎꯕꯅꯤ꯫ ꯑꯗꯣ ꯃꯌꯥꯝ, ꯑꯩ ꯆꯥ ꯂꯣꯏꯔꯒ ꯊꯦꯡꯅꯁꯤꯀꯣ꯫ ꯑꯩ ꯑꯗꯨꯝ ꯀꯩꯀꯩ ꯇꯧꯔꯤ ꯍꯥꯏꯕꯗꯨ ꯑꯗꯨꯝ ꯎꯠꯆꯔꯒꯦꯀꯣ, ꯏꯆꯤꯜ ꯏꯅꯥꯎꯁꯤꯡꯗ꯫ ꯆꯥ ꯂꯣꯏꯔ ꯊꯦꯡꯅꯁꯤ꯫ ꯃꯌꯥꯝ, ꯑꯩꯁꯦ ꯆꯥ ꯅꯨꯡ ꯊꯛꯄ ꯂꯣꯏꯔꯦꯕꯀꯣ꯫ ꯑꯗꯣ ꯆꯥ ꯊꯛꯄ ꯂꯣꯏꯔꯦ꯫ ꯉꯁꯥꯏꯒꯤ ꯑꯩꯅ ꯁꯝꯁꯦ ꯌꯦꯡꯉꯨꯅꯦ, ꯁꯝꯁꯦ ꯀꯨꯆꯨ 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 ꯄꯨꯟꯍꯟꯕꯗ ꯄꯤ ꯁꯨꯝ꯫ ꯑꯗꯣ ꯃꯌꯥꯝ ꯀꯩꯅꯣ ꯇꯧꯔꯦ, ꯀꯔꯤ ꯍꯥꯏ, ꯆꯥ ꯊꯛꯄ ꯂꯣꯏꯔꯦ꯫ ꯑꯗꯣ ꯍꯧꯖꯤꯛ ꯉꯁꯥꯏ ꯄꯥꯔꯁꯦꯜ ꯑꯩꯅ ꯂꯥꯛꯑꯦꯅ ꯍꯥꯏꯕꯗꯣ, ꯄꯣꯠꯁꯤꯡꯗꯣ ꯑꯗꯨꯒꯤ ꯄꯦꯀꯤꯡꯁꯦ ꯑꯦꯃꯥꯖꯣꯟꯗꯒꯤ ꯂꯧꯕꯅꯦꯕꯀꯣ꯫ ꯑꯦꯃꯥꯖꯣꯟꯗꯒꯤ ꯂꯧꯕꯅꯤ꯫ ꯑꯗꯣ ꯂꯥꯛꯑꯦ, ꯂꯥꯛꯄꯕꯨꯗꯤ ꯉꯔꯥꯡ ꯅꯍꯥꯟ ꯂꯥꯛꯄꯅꯦ, ꯑꯗꯣ ꯑꯩꯅ ꯊꯨꯒꯥꯏꯅ ꯀꯩꯅꯣ ꯇꯧꯗ꯭ꯔꯤꯑꯕꯅꯦꯀꯣ꯫ ꯑꯗꯨꯒ ꯉꯁꯤꯁꯦ ꯑꯩ ꯕꯦꯒ ꯀꯩꯅꯣ ꯇꯧꯅ ꯊꯨꯒꯥꯏꯔꯒꯦ꯫ ꯑꯗꯣ ꯃꯌꯥꯝ ꯑꯗꯨꯝ ꯌꯦꯡꯃꯤꯟꯅꯁꯤ꯫ ꯑꯁꯤꯒꯤ ꯁꯤꯒꯤꯁꯦ ꯍꯥꯏꯗꯤ ꯑꯗꯨꯝ ꯃꯇꯥ ꯆꯥꯏꯌꯦꯕ, ꯃꯌꯥꯝꯁꯤꯡꯁꯨ ꯑꯗꯨꯝ ꯍꯦꯟꯅ ꯈꯪꯅꯔꯝꯒꯅꯤ, ꯃꯌꯥꯝꯁꯤꯡꯁꯨ ꯑꯗꯨꯝ ꯂꯩꯅꯔꯝꯒꯅꯦꯕꯀꯣ꯫ ꯑꯗꯨꯒ ꯑꯩ ꯁꯤꯁꯦ ꯂꯧꯔꯦ꯫ ꯑꯩꯁꯤꯅ ꯈꯤꯇꯪ ꯑꯋꯥꯡꯕꯗ ꯂꯧꯔꯦ꯫ ꯑꯩꯁꯤꯗꯤ ꯈꯔ ꯅꯦꯝꯕꯅꯤꯅꯅꯦꯀꯣ, ꯈꯔ ꯑꯅꯦꯝꯕꯗ ꯑꯣꯏꯔꯗꯤ ꯐꯖꯅ ꯂꯥꯝ ꯐꯪꯉꯣꯏꯅ, ꯑꯗꯣ ꯈꯔ ꯑꯋꯥꯡꯕꯁꯦ ꯂꯧꯔꯤꯅꯦꯕꯀꯣ꯫ ꯑꯗꯣ ꯃꯌꯥꯝ ꯑꯗꯨꯝ ꯌꯦꯡꯃꯤꯟꯅꯁꯤ꯫ ꯄꯣꯠꯁꯦ ꯁꯤꯗ ꯂꯩꯔꯦ꯫ ꯑꯗꯣ ꯑꯩ ꯀꯩꯅꯣ ꯇꯧꯔꯒ ꯀꯔꯤ ꯍꯥꯏ, ꯆꯥꯛꯈꯨꯝ ꯄꯨꯔꯛꯎꯒꯦ, ꯑꯗꯨ ꯕꯦꯒꯁꯦ ꯊꯨꯒꯥꯏꯒꯦ, ꯑꯗꯨꯝ ꯌꯦꯡꯃꯤꯟꯅꯁꯤ꯫ ꯃꯌꯥꯝ ꯁꯤꯗ ꯂꯩꯔꯦ꯫ ꯃꯌꯥꯝ ꯁꯤꯗ ꯂꯩꯔꯦ꯫ ꯁꯤꯔꯤꯗꯣ ꯁ꯭ꯇꯦꯞ ꯁ꯭ꯇꯦꯞ ꯇꯧꯔꯒ ꯀꯥꯈꯠꯅꯕꯩꯅꯦꯕ꯫ ꯃꯌꯥꯝ ꯑꯩꯅ ꯂꯧꯔꯤꯁꯦ ꯀꯩ ꯃꯔꯝꯒꯤꯅꯣ ꯈꯪꯉꯕ? ꯁꯤꯁꯦ ꯄꯨꯁꯟꯒꯦ ꯁꯣꯝ ꯁꯥꯏꯗꯇ ꯑꯩ ꯎꯠꯀꯦ꯫ ꯑꯩꯒꯤ ꯔꯨꯝꯗ ꯃꯊꯛꯇ ꯑꯩꯒꯤ ꯀꯩꯅꯣ ꯍꯥꯞꯄꯗꯣ, ꯑꯗꯨꯗꯨꯒ ꯑꯩ ꯄꯣꯠ ꯆꯩ ꯊꯝꯅꯕꯒꯤꯅꯦꯕꯀꯣ꯫ ꯑꯗꯨꯗꯨꯒꯤꯗꯃꯛꯇ ꯂꯧꯕꯅꯦꯕꯅꯦ ꯑꯩꯅ꯫ ꯑꯗꯣ ꯌꯦꯡꯍꯟꯒꯦ ꯃꯌꯥꯝꯗ꯫ ꯑꯁꯤꯒꯤ ꯃꯊꯛꯇ ꯑꯁꯤꯒꯤ ꯄꯣꯠ ꯆꯩ ꯍꯥꯞꯅꯕꯒꯤ ꯇꯧꯅ ꯁꯦꯝꯕ ꯀꯩꯅꯣꯁꯦ, ꯑꯁꯤꯒ ꯑꯩꯅ ꯂꯥꯝꯕꯗꯤ ꯐꯪꯗꯦꯕꯀꯣ꯫ ꯂꯥꯝꯕ ꯐꯪꯗꯕꯁꯦ ꯑꯗꯨꯗꯨꯒꯤꯗꯃꯛꯇ ꯑꯩꯅ ꯁꯤꯒꯤ ꯁꯤꯔꯤꯁꯦ ꯂꯧꯕꯅꯦꯕꯀꯣ꯫ ꯁꯤ ꯁꯤꯔꯤꯁꯦ ꯂꯧꯔꯒꯗꯤ ꯂꯥꯝꯕ ꯐꯪꯉꯦꯗꯅ, ꯑꯗꯨꯗꯨꯒꯤ ꯃꯌꯥꯝ ꯁꯤ ꯃꯊꯛꯇ ꯀꯥꯈꯠꯀꯦ, ꯂꯥꯝꯕ ꯐꯪꯅꯕ ꯌꯦꯡꯁꯤ꯫ ꯐꯪꯉꯦ꯫ ꯃꯌꯥꯝ, ꯑꯁꯤꯁꯤꯕꯨꯗꯤ ꯎꯒꯤꯅꯤ ꯍꯥꯏꯕꯅꯦ꯫ ꯃꯌꯥꯝ, ꯑꯁꯤꯁꯤꯕꯨꯗꯤ ꯎꯒꯤꯅꯤ ꯍꯥꯏꯕ꯫ ꯑꯗꯨꯗꯣ ꯂꯥꯡꯉꯩꯗꯤ ꯑꯩꯁꯦ ꯀꯥꯈꯠꯄ ꯉꯝꯗꯅ ꯀꯩꯅꯣ ꯇꯧꯔꯤꯅꯤ꯫ ꯑꯗꯣ ꯑꯁꯤ ꯃꯅꯨꯡꯁꯦ ꯁꯨꯃꯥꯏꯅ ꯀꯩꯅꯣ ꯇꯧꯔꯤꯅꯦꯕ, ꯀꯩꯅꯣ ꯄꯥꯜꯂꯤꯅꯦꯕ, ꯃꯅꯨꯡꯁꯦ ꯃꯣꯠꯂꯦꯕ꯫ ꯃꯣꯠꯂꯤ ꯃꯇꯂꯕ ꯃꯤꯟꯁ, ꯑꯦꯝꯅꯦꯕꯨꯗꯤ ꯃꯅꯨꯡꯁꯦ ꯄꯣꯠ ꯆꯩ ꯀꯩꯅꯣ ꯍꯥꯞꯇꯣꯏꯃꯤꯅꯅꯦ, ꯑꯗꯨꯅ ꯈꯔ ꯁꯦꯡꯗꯣꯛꯄ ꯀꯩꯀꯥ ꯇꯧꯗꯣꯏꯅꯦꯕꯀꯣ꯫ ꯑꯗꯨꯅ ꯁꯤꯒ ꯄꯣꯠ ꯆꯩꯁꯤꯡꯁꯦ ꯑꯩꯒꯤ ꯋꯤꯟꯇꯔꯒꯤ ꯄꯣꯠ ꯆꯩ ꯃꯌꯥꯝ ꯀꯩꯀꯥ ꯂꯩꯕ, ꯑꯗꯒꯤꯗꯤ ꯄꯣꯠ ꯆꯩ ꯃꯌꯥꯝ ꯑꯍꯦꯟꯕ ꯃꯌꯥꯝ ꯂꯩꯅ ꯃꯈꯥꯗ ꯀꯩꯅꯣ ꯇꯧꯗꯅ ꯐꯤꯔꯣꯟꯅ ꯆꯟꯁꯤꯜꯂꯛꯇꯔꯦ꯫ ꯄꯣꯠ ꯆꯩꯁꯤꯡꯁꯤꯅ ꯃꯌꯥꯝ ꯑꯍꯦꯟ ꯑꯍꯦꯟꯕ ꯑꯗꯨꯝ ꯎꯄꯨꯗ ꯒꯣꯗ꯭ꯔꯦꯖꯇ ꯀꯩꯅꯣ ꯇꯧꯗꯅ ꯂꯩꯕꯗꯣꯀꯣ꯫ ꯑꯗꯨꯗꯨꯒꯤ ꯍꯥꯞꯆꯤꯟꯒꯦ ꯁꯤꯒ ꯑꯍꯦꯟꯕꯁꯤꯡꯗꯣ, ꯑꯗꯒꯤ ꯕ꯭ꯂꯦꯡꯀꯦꯠ ꯀꯩꯀꯩꯗꯤ ꯂꯩꯗꯅ, ꯑꯗꯨꯗ ꯍꯥꯞꯆꯤꯟꯒꯦ꯫ ꯑꯗꯣ ꯁꯦꯡꯗꯣꯛꯀꯦ ꯀꯩꯅꯣ ꯍꯥꯏꯗꯤ ꯑꯦꯝꯅꯦ, ꯀꯩꯅꯣꯕꯨꯗꯤ, ꯎꯒꯤ ꯑꯣꯏꯔꯒ ꯀꯩꯁꯨꯝꯕꯨꯗꯤ ꯇꯧꯔꯣꯏꯕꯅꯦꯀꯣ꯫ ꯇꯧꯗ꯭ꯔꯒꯁꯨ ꯃꯅꯨꯡꯗ ꯁꯦꯡꯗꯣꯛꯅ ꯈꯣꯠꯇꯣꯛꯅ ꯇꯧꯔꯒ ꯍꯥꯞꯀꯦ꯫ ꯑꯗꯣ ꯍꯥꯞꯇꯣꯏꯁꯦ ꯄꯣꯠ ꯆꯩꯁꯤꯡꯁꯦ ꯕ꯭ꯂꯦꯡꯀꯦꯠꯀꯤ ꯀꯣꯚꯔꯁꯤꯡꯗꯣ ꯁꯦꯒꯥꯏꯊꯣꯛꯈ꯭ꯔꯦ꯫ ꯑꯗꯨꯗ ꯑꯩꯅ ꯈꯜꯂꯤꯁꯦ ꯈꯪꯉꯕ ꯁꯨꯃꯥꯏꯅꯅꯤ꯫ ꯁꯤꯜꯆꯔ ꯆꯠꯂꯒ ꯑꯗꯨꯗꯒꯤꯗꯤ ꯐꯤ ꯈꯔ ꯂꯩꯒꯦ꯫ ꯐꯤ ꯈꯔ ꯂꯩꯔꯒ ꯇꯨꯁꯜꯂꯒ ꯐꯤꯁꯦ ꯃꯅꯨꯡꯁꯤꯗ ꯕ꯭ꯂꯦꯡꯀꯦꯠꯁꯤꯡꯁꯦ ꯖꯣꯝꯁꯤꯜꯂ ꯖꯣꯝꯁꯤꯜꯂꯒꯅꯦ ꯑꯗꯨꯝ ꯊꯝꯈ꯭ꯔꯒꯦ꯫ ꯑꯦꯝꯅꯦ ꯑꯗꯨꯝ ꯆꯨꯝꯅꯒ ꯇꯧꯔꯒ ꯊꯝꯃꯒꯁꯨ ꯌꯥꯏꯑꯕꯅꯦ꯫ ꯑꯗꯨꯏꯁꯨ ꯀꯨꯏꯅ ꯂꯥꯡꯉꯩ ꯁꯤꯖꯤꯟꯅꯗꯕ, ꯍꯥꯏꯗꯤ ꯀꯣꯟꯅ ꯑꯗꯨꯝ ꯂꯧꯊꯣꯛꯑꯒ ꯁꯤꯖꯤꯟꯅꯗꯣꯏ ꯁꯨꯛꯇꯣꯏꯃꯤꯅꯅꯦ꯫ ꯑꯗꯨꯗꯨꯒꯤꯗ ꯖꯍꯥ ꯑꯃ ꯎꯐꯨꯟ ꯑꯃ ꯀꯥꯔꯁꯨ ꯍꯥꯏꯅ ꯑꯦꯝꯅꯦ ꯆꯪꯐꯝꯕꯨꯗꯤ ꯂꯩꯇꯦ ꯎꯈꯨꯝꯕꯨꯗꯤ꯫ ꯑꯗꯨꯏꯁꯨ ꯑꯗꯨꯝ ꯅꯨꯡꯉꯥꯏꯇꯦꯅꯀꯣ꯫ ꯑꯗꯨꯗꯨꯒꯤꯗꯣ ꯁꯤꯜꯆꯔ ꯆꯠꯂꯒ ꯐꯤ ꯂꯩꯔꯒ ꯑꯗꯨꯗꯒꯤꯗꯤ ꯁꯦ ꯍꯥꯞꯀꯦ꯫ ꯑꯗꯣ ꯃꯌꯥꯝ ꯍꯧꯖꯤꯛꯁꯦ ꯉꯥꯏꯍꯥꯛ ꯂꯩꯔꯒꯗꯤ ꯑꯁꯤꯁꯦ ꯁꯦꯡꯗꯣꯛꯀꯦꯕꯀꯣ꯫ ꯃꯌꯥꯝ ꯁꯦꯡꯗꯣꯛꯀꯦ, ꯃꯅꯨꯡꯒꯁꯦ ꯀꯩꯅꯣ ꯇꯧꯅ ꯈꯣꯠꯇꯅ ꯑꯗꯨꯝ ꯌꯦꯡꯃꯤꯟꯅꯁꯤꯀꯣ, ꯀꯃꯥꯏ ꯀꯃꯥꯏꯅ ꯇꯧꯋꯦꯅ꯫ ꯄꯣꯠꯄꯨꯗꯤ ꯁꯦ ꯍꯥꯡꯗꯣꯛ꯫ ꯁꯦ ꯍꯥꯡꯗꯣꯛꯅꯦꯕ, ꯁꯦ ꯃꯅꯨꯡꯁꯤꯗꯅꯦꯕꯀꯣ꯫ ꯇꯥꯒꯦ꯫ ꯃꯣꯏꯅ ꯊꯕꯛ ꯁꯨꯔꯝꯕ ꯈꯣꯠꯂꯝꯕꯒꯤ ꯈꯔꯕꯨꯗꯤ ꯃꯣꯠꯂꯤ ꯍꯥꯏꯕꯅꯦꯀꯣ꯫ ꯑꯁꯦ ꯄꯥꯜꯂꯝꯕ ꯃꯇꯝꯗ, ꯀꯩꯅꯣ ꯇꯧꯕ ꯃꯇꯝꯗ꯫ ꯑꯗꯣ ꯃꯌꯥꯝ ꯑꯗꯨꯝ ꯌꯦꯡꯃꯤꯟꯅꯁꯤꯀꯣ, ꯀꯃꯥꯏ ꯀꯃꯥꯏꯅ ꯇꯧꯔꯤ ꯍꯥꯏꯗꯣ꯫ ꯑꯩ ꯇꯥꯒꯗ꯭ꯔꯥ ꯍꯥꯏꯁꯦ ꯀꯤꯖꯩ꯫ ꯑꯁꯤꯁꯦ ꯑꯩꯈꯣꯏꯒꯤꯅꯦ ꯔꯨꯝ ꯄꯨꯝꯅꯃꯛꯇ ꯍꯥꯞꯄꯦꯕ꯫ ꯑꯁꯤ ꯔꯨꯝꯁꯤꯒꯤꯁꯨ ꯍꯥꯞꯄꯦꯅꯀꯣ꯫ ꯑꯗꯒꯤꯗꯤ ꯑꯁꯤ ꯔꯨꯝꯒꯤꯗ ꯍꯥꯞꯇꯕ꯭ꯔꯥ ꯀꯥꯎꯔꯦ꯫ ꯑꯗꯒꯤ ꯁꯤꯒꯤ, ꯑꯁꯤ ꯔꯨꯝꯁꯤ, ꯑꯁꯤꯒꯤꯁꯨ ꯍꯥꯞꯄꯦ꯫ ꯃꯌꯥꯝ ꯁꯤꯁꯦ ꯌꯦꯡꯉꯨꯅꯦ, ꯀꯌꯥꯝ ꯋꯥꯡꯉꯤ, ꯀꯌꯥꯝ ꯀꯩꯅꯣ ꯇꯧꯋꯤ ꯍꯥꯏꯗꯣ꯫ ꯁꯤꯁꯦ ꯂꯩꯔꯦ꯫ ꯑꯗꯣ ꯃꯌꯥꯝ ꯌꯦꯡꯍꯟꯒꯦ꯫ ꯑꯁꯤꯒꯤ ꯃꯊꯛꯀꯤ ꯑꯁꯤꯁꯤꯅꯦꯕꯀꯣ ꯑꯩꯅ ꯍꯧꯖꯤꯛ ꯁꯦꯡꯗꯣꯛꯇꯣꯏꯁꯦ꯫ ꯑꯁꯤꯒꯁꯨ ꯄꯣꯠ ꯆꯩ ꯍꯥꯞꯀꯅꯤ꯫ ꯑꯗꯣ ꯔꯨꯝ ꯑꯇꯩꯗꯁꯨ ꯂꯩꯌꯦꯕꯅꯦ꯫ ꯃꯌꯥꯝ ꯑꯁꯤꯒꯤ ꯀꯩꯅꯣꯁꯤꯒꯁꯨ ꯍꯥꯞꯄꯦꯕꯅꯦ꯫ ꯑꯁꯤꯒꯤ ꯀꯩꯅꯣ ꯄꯨꯝꯅꯃꯛꯇ ꯍꯥꯞꯄꯦ ꯑꯩꯈꯣꯏ꯫ ꯁꯤꯗꯁꯨ ꯂꯩꯔꯦ꯫ ꯀꯤꯆꯟꯒꯤ ꯑꯩꯈꯣꯏꯒꯤ ꯀꯩꯅꯣ ꯔꯨꯝꯗꯨꯅꯦꯕꯀꯣ꯫ ꯑꯁꯤꯗꯁꯨ ꯑꯗꯨꯝ ꯍꯥꯞꯄꯦ꯫ ꯑꯗꯨꯗꯒꯤꯗꯤ ꯑꯩꯈꯣꯏꯒꯤ ꯕꯦꯗꯔꯨꯝ ꯃꯌꯥꯝ, ꯑꯁꯤ ꯕꯦꯗꯔꯨꯝꯁꯤꯗꯁꯨ ꯍꯥꯞꯄꯤ ꯃꯌꯥꯝ꯫ ꯑꯩꯈꯣꯏꯅ ꯁꯤꯗꯒꯤ ꯀꯥꯔꯦꯟꯒꯤ ꯋꯦꯌꯔꯁꯦ ꯃꯣꯕꯥꯏꯜ ꯆꯥꯔꯖ ꯇꯧꯕꯒꯤꯗ ꯗꯥꯏꯔꯦꯛ ꯑꯁꯤꯒꯤ ꯕꯣꯔꯗꯁꯤꯒ ꯀꯩꯅꯣ ꯇꯧꯕ ꯅꯨꯡꯉꯥꯏꯇꯦ ꯍꯥꯏꯅꯅꯦ꯫ ꯑꯗꯣ ꯑꯩꯈꯣꯏꯅ ꯑꯁꯤ ꯋꯦꯌꯔꯁꯦ ꯇꯧꯔꯒ ꯁꯤꯗ ꯊꯝꯕꯅꯦꯕ꯫ ꯋꯦꯌꯔꯁꯦ ꯊꯦꯠꯆꯜꯂꯤꯕꯁꯦ ꯃꯊꯛꯁꯦ ꯑꯉꯥꯡꯁꯦ ꯆꯣꯟꯊꯔꯗꯤ ꯄꯥꯏꯅꯦ꯫ ꯑꯁꯤ ꯔꯨꯝꯁꯤꯗꯁꯨ ꯍꯥꯞꯄꯦ꯫ ꯁꯤꯗꯁꯨ ꯍꯥꯞꯄꯦ꯫ ꯃꯌꯥꯝ, ꯑꯩ ꯍꯧꯖꯤꯛꯁꯦ ꯁꯦꯡꯕ ꯂꯣꯏꯔꯦ꯫ ꯍꯧꯖꯤꯛꯀꯣ ꯃꯊꯪ ꯃꯊꯪ ꯑꯗꯨꯝ ꯀꯩ ꯀꯩ ꯇꯧꯔꯛꯏ ꯍꯥꯏꯗꯣ ꯑꯗꯨꯝ ꯌꯦꯡꯃꯤꯟꯅꯁꯤ꯫ ꯑꯁꯤꯒꯤ ꯕ꯭ꯂꯣꯒꯁꯦ ꯃꯌꯥꯝ ꯑꯗꯨꯝ ꯅꯨꯡꯉꯥꯏꯗꯣꯏꯅꯤ, ꯏꯟꯇꯔꯦꯁꯇꯤꯡ ꯑꯣꯏꯗꯣꯏꯅꯤ꯫ ꯑꯁꯤꯒꯤ ꯕꯦꯒꯁꯦꯀꯣ, ꯑꯗꯒꯤ ꯄꯣꯠ ꯆꯩ ꯈꯔꯅꯦ ꯄꯦꯀꯤꯡ ꯇꯧꯅ ꯂꯩ ꯍꯥꯏꯕꯅꯦꯀꯣ꯫ ꯑꯣꯀꯦ꯫ ꯄꯣꯠ ꯆꯩ ꯈꯔ ꯄꯦꯀꯤꯡ ꯇꯧꯅ ꯂꯩꯕꯅꯤꯀꯣ꯫ ꯑꯗꯣ ꯃꯊꯛꯇ ꯊꯥꯡꯒꯠꯂꯒꯦ꯫ ꯉꯁꯥꯏꯗꯤꯁꯦ ꯁꯦꯡꯗꯣꯛꯈ꯭ꯔꯦꯗꯅꯀꯣ꯫ ꯑꯗꯨꯗꯣ ꯍꯧꯖꯤꯛꯁꯦ ꯄꯣꯠ ꯆꯩꯁꯦ ꯃꯊꯛꯇ ꯍꯥꯞꯀꯠꯀꯦ꯫ ꯌꯦꯡꯃꯤꯟꯅꯁꯤ꯫ ꯃꯇꯝꯗꯤ ꯂꯨꯕ ꯅꯠꯇꯦꯕꯀꯣ꯫ ꯃꯊꯛꯇ ꯃꯆꯥ ꯃꯆꯥ ꯑꯇꯩꯕꯨꯗꯤ ꯊꯥꯡꯒꯠꯈ꯭ꯔꯦ꯫ ꯑꯇꯩ ꯑꯁꯤꯁꯨ ꯊꯥꯡꯒꯠꯂꯒꯦ꯫ ꯃꯆꯥ ꯃꯆꯥꯁꯤꯡꯗꯤ ꯊꯥꯡꯒꯠꯈ꯭ꯔꯦꯕ꯫ ꯍꯣꯏ, ꯍꯣꯏ, ꯍꯣꯏ꯫ ꯃꯌꯥꯝ, ꯑꯁꯤꯁꯤꯡꯁꯦ ꯐꯅꯦꯛ ꯄꯨꯝꯅꯃꯛ ꯊꯥꯡꯒꯠꯅ ꯂꯣꯏꯔꯦ꯫ ꯑꯩ ꯌꯥꯝ ꯊꯥꯡꯒꯠꯄꯕꯨꯗꯤ ꯎꯠꯆꯍꯧꯗ꯭ꯔꯦꯕꯅꯦ꯫ ꯀꯩꯅꯣ ꯍꯥꯏꯗꯤ, ꯏꯁꯤꯡ ꯆꯥꯎꯕ ꯈꯔ ꯈꯔ ꯍꯦꯟꯒꯠꯂꯛꯄꯅꯤꯅꯅꯦ, ꯁꯤ ꯄꯣꯠ ꯆꯩꯁꯤꯡꯁꯦ ꯂꯣꯏꯁꯤꯜꯂꯤꯕ꯫ ꯌꯥꯕꯨ ꯌꯥꯕ ꯑꯣꯏꯔꯁꯨ꯫ ꯃꯌꯥꯝ, ꯑꯗꯣ ꯃꯌꯥꯝ ꯃꯈꯥ ꯇꯥꯅ ꯚꯤꯗꯤꯑꯣꯁꯦ ꯑꯗꯨꯝ ꯌꯦꯡꯃꯤꯟꯅꯁꯤꯀꯣ꯫ ꯃꯌꯥꯝ, ꯍꯧꯖꯤꯛꯇ ꯄꯣꯠ ꯆꯩ ꯊꯥꯡꯒꯠꯄꯁꯦ ꯂꯣꯏꯔꯦꯀꯣ꯫ ꯉꯁꯥꯏ ꯑꯌꯨꯛ ꯉꯟꯇꯥꯗ ꯁꯦꯡꯗꯣꯛ ꯈꯣꯠꯇꯣꯛꯅ ꯀꯩꯅꯣ ꯇꯧꯅ ꯂꯣꯏꯔꯦ꯫ ꯑꯗꯨꯒ ꯀꯩꯅꯣ ꯇꯧꯔꯦ, ꯀꯔꯤ ꯍꯥꯏ, ꯄꯣꯠ ꯆꯩ, ꯍꯧꯖꯤꯛꯅ ꯑꯩꯁꯦ ꯄꯣꯠ ꯆꯩꯁꯦ ꯊꯥꯡꯒꯠꯂꯝꯕꯅꯦꯕꯀꯣ꯫ ꯑꯗꯒꯤꯗꯤ ꯄꯦꯀꯤꯡꯁꯨ ꯀꯩꯅꯣ ꯇꯧꯔꯦ, ꯀꯩꯅꯣ ꯍꯥꯏꯗꯤ ꯏꯁꯤꯡꯁꯦ ꯑꯗꯨꯝ ꯍꯦꯟꯒꯠꯂꯛꯄꯅꯤꯅꯅꯦ, ꯑꯗꯨꯗꯨꯒꯤ ꯀꯩꯅꯣ ꯇꯧꯔꯤꯕ, ꯀꯔꯤ ꯍꯥꯏ, ꯄꯦꯀꯤꯡꯁꯦ ꯇꯧꯅ ꯂꯣꯏꯁꯜꯂꯦ꯫ ꯂꯣꯏꯁꯜꯂꯦ꯫ ꯑꯗꯨ ꯀꯕꯣꯛ ꯁꯥꯕꯣꯛꯇꯤ ꯂꯣꯏꯁꯜꯂꯦ꯫ ꯈꯔ ꯊꯥꯡꯒꯠꯄ ꯃꯈꯩꯅ ꯑꯗꯨꯝ ꯊꯥꯡꯒꯠꯂꯦ ꯍꯥꯏꯕꯅꯦꯀꯣ꯫ ꯑꯗꯨꯅꯤ ꯃꯌꯥꯝ, ꯉꯁꯤꯕꯨꯗꯤ ꯆꯠꯂꯔꯣꯏ, ꯑꯗꯨꯏꯁꯨ ꯄꯣꯠ ꯆꯩꯁꯦ ꯄꯦꯀꯤꯡ ꯇꯧꯅ ꯂꯣꯏꯔꯦ꯫ ꯄꯦꯀꯤꯡꯁꯦ ꯁꯤꯒ ꯇꯧꯁꯟꯅ ꯂꯩꯔꯦ꯫ ꯑꯗꯨꯅꯤ ꯃꯌꯥꯝ, ꯁꯤꯒ ꯌꯦꯡꯍꯜꯂꯛꯀꯦ꯫ ꯕꯦꯒꯁꯤꯡꯁꯦ ꯑꯗꯨꯝ ꯈꯤꯇꯪ ꯌꯣꯝꯁꯜꯂꯦ, ꯐꯤ ꯈꯔꯅꯦ, ꯑꯇꯩꯒꯤꯗꯤ ꯊꯥꯡꯒꯠꯄꯒꯤ ꯊꯥꯡꯒꯠꯈ꯭ꯔꯦ꯫ ꯑꯉꯥꯡꯒꯤ ꯐꯤꯔꯣꯟ, ꯑꯩꯒꯤ ꯐꯤꯔꯣꯟ ꯈꯔꯒꯅꯦ, ꯁꯤꯒꯅꯦ ꯀꯩꯅꯣ ꯇꯧꯅ ꯄꯦꯀꯤꯡ ꯇꯧꯁꯜꯂꯦ ꯍꯥꯏꯕꯅꯤꯀꯣ, ꯖꯥ ꯏꯃꯥꯔꯖꯦꯟꯁꯤ ꯑꯣꯏꯔꯁꯨ ꯀꯩꯅꯣ ꯇꯧꯅꯕ ꯍꯥꯏꯅ꯫ ꯑꯗꯨꯅꯤ ꯃꯌꯥꯝ, ꯁꯨꯃꯥꯏꯅꯗꯤ ꯈꯔ ꯌꯣꯝꯁꯟꯅ ꯂꯩꯔꯦ ꯐꯤꯔꯣꯟꯁꯤꯡꯁꯦ꯫ ꯇꯣꯉꯥꯟꯅ ꯀꯔꯤ ꯀꯔꯤ ꯌꯣꯟꯒꯦ ꯌꯦꯡꯉꯨꯒꯦ, ꯑꯗꯨꯒꯤꯁꯨ ꯉꯥꯏꯍꯥꯛꯇꯪ ꯕꯖꯥꯔꯁꯨ ꯊꯣꯛꯎꯒꯦ꯫ ꯑꯗꯣ ꯅꯨꯡꯗꯥꯡꯒꯤ ꯆꯥꯅꯕꯒꯤ꯫ ꯑꯗꯨꯅꯤ ꯃꯌꯥꯝ ꯑꯗꯨꯝ ꯌꯦꯡꯃꯤꯟꯅꯁꯤ꯫ ꯃꯄꯥꯟꯒꯤ ꯃꯥꯏ ꯃꯑꯣꯡ ꯃꯇꯧꯁꯨꯅꯦ, ꯀꯃꯥꯏ ꯀꯃꯥꯏꯅ ꯏꯁꯤꯡꯁꯦ ꯑꯣꯏꯌꯦ ꯍꯥꯏꯁꯦ ꯑꯗꯨꯝ ꯌꯦꯡꯍꯜꯂꯛꯀꯦ ꯍꯥꯏꯕꯅꯦꯀꯣ ꯃꯌꯥꯝꯗ꯫ ꯃꯌꯥꯝ, ꯏꯁꯤꯡꯁꯦ ꯌꯦꯡꯉꯨꯅꯦ, ꯑꯩꯈꯣꯏ ꯌꯨꯝ ꯆꯪꯉꯛꯇꯣꯔꯦ, ꯈꯤꯇꯪꯇ ꯉꯥꯏꯔꯦ꯫ ꯏꯁꯤꯡꯁꯦ ꯌꯦꯡꯉꯨ, ꯏꯁꯤꯡꯁꯦ ꯍꯦꯟꯒꯠꯂꯛꯇꯅꯅꯦ ꯀꯣ꯫ ꯑꯗꯨꯗꯨꯅꯤ ꯃꯌꯥꯝ, ꯏꯁꯤꯡꯁꯦ ꯄꯨꯔꯥ ꯑꯩꯈꯣꯏꯒꯤ ꯀꯩꯅꯣ ꯃꯄꯥꯟ ꯌꯧꯔꯦ꯫ ꯁꯤ ꯏꯁꯤꯡ ꯉꯥꯛꯇꯅꯤ꯫ ꯃꯆꯥ ꯆꯥꯃꯟ ꯃꯄꯥꯟ ꯆꯪꯒꯅꯨ, ꯀꯤꯖꯩ꯫ Water, water. ꯏꯁꯤꯡ ꯑꯗ ꯊꯨꯝꯃꯤꯅꯦꯕ꯫ ꯅꯨꯄꯥ ꯃꯆꯥ ꯍꯧꯖꯤꯛ ꯆꯠꯃꯤꯟꯅꯔꯤ꯫ ꯁ꯭ꯋꯥꯏꯒꯁꯦ ꯏꯁꯤꯡ ꯉꯥꯛꯇꯅꯤ꯫ ꯅꯨꯄꯥ ꯃꯆꯥ ꯆꯠꯃꯤꯟꯅꯔꯤ, ꯃꯈꯨꯠ ꯄꯥꯏꯔꯒ꯫ ꯑꯩꯅ ꯃꯅꯤꯡꯗ ꯚꯤꯗꯤꯑꯣ ꯀꯥꯞꯄꯒ ꯆꯠꯂꯤ꯫ ꯑꯩꯈꯣꯏꯒꯤꯁꯦ ꯒꯂꯤꯁꯤꯒꯤ ꯏꯁꯤꯡꯁꯤꯁꯨ ꯑꯗꯨꯝ ꯌꯦꯡꯍꯜꯂꯛꯀꯦ꯫ ꯄꯨꯝꯅꯃꯛ ꯏꯁꯤꯡ ꯆꯪꯉꯤ, ꯒꯥꯂꯤ ꯄꯨꯝꯅꯃꯛ ꯏꯁꯤꯡ ꯆꯪꯉꯤ꯫ ꯁꯤꯒ ꯗꯨꯀꯥꯟ ꯑꯃ ꯂꯩꯔꯦ꯫ ꯑꯩꯈꯣꯏ ꯁꯤꯒꯤ ꯗꯨꯀꯥꯟꯁꯦ ꯄꯣꯠ ꯆꯩ ꯑꯗꯨꯝ ꯂꯩꯕ꯫ ꯑꯁꯤꯒꯁꯨ ꯏꯁꯤꯡꯅ ꯂꯣꯏꯔꯦ꯫ ꯑꯗꯨ ꯀꯥꯈꯠꯂꯛꯇꯣꯔꯦ꯫ ꯏꯁꯤꯡ ꯉꯥꯛꯇꯅꯤ, ꯏꯁꯤꯡ ꯉꯥꯛꯇꯅꯤ꯫ ꯁꯣꯔꯣꯛ ꯃꯊꯛ ꯀꯥꯈꯠꯇꯦ ꯇꯧꯔꯦꯕ꯫ ꯏꯁꯤꯡ ꯉꯥꯛꯇ꯫ ꯏꯁꯤꯡꯅ ꯄꯨꯝꯅꯃꯛ ꯆꯪꯉꯛꯇꯦ, ꯆꯪꯉꯛꯇꯦ, ꯃꯊꯛꯁꯦ ꯀꯥꯈꯠꯂꯛꯇꯦ, ꯀꯥꯈꯠꯂꯛꯇꯦ ꯇꯧꯔꯦꯕ꯫ ꯁꯤ ꯌꯨꯝꯁꯤꯡꯁꯦ ꯄꯨꯝꯅꯃꯛ ꯏꯁꯤꯡꯒꯤ ꯀꯩꯅꯣ ꯉꯥꯛꯇꯅꯤ꯫ ꯁꯤ ꯁꯥꯏꯕ ꯌꯨꯝꯒꯁꯦ ꯍꯌꯦꯡ ꯂꯝꯕꯦꯟꯒꯁꯦ ꯋꯥꯡꯅ ꯊꯣꯟꯗ ꯌꯥꯔꯣꯏ, ꯃꯣꯏ ꯊꯣꯔꯛꯄꯗ꯫ ꯏꯁꯤꯡ ꯉꯥꯛꯇꯅꯤ ꯁꯤꯁꯤꯡꯁꯦ꯫ ꯁ꯭ꯋꯥꯏꯁꯤꯗꯤ ꯈꯤꯇꯪ ꯋꯥꯠꯂꯤ, ꯈꯤꯇꯪ ꯀꯟꯅ ꯆꯪꯉꯤꯁꯤꯅ꯫ ꯁ꯭ꯋꯥꯏ ꯃꯃꯥꯡꯁꯤꯒꯅꯦ ꯈꯤꯇꯪ ꯀꯨꯇꯛ ꯇꯧꯏꯌꯦꯕ꯫ ꯑꯁꯤꯗꯤ ꯏꯁꯤꯡ ꯈꯔ ꯊꯣꯛꯏ꯫ ꯏꯁ, ꯑꯉꯥꯡ ꯄꯨꯔ ꯂꯥꯛꯏꯁꯦ꯫ ꯑꯉꯥꯡ ꯃꯈꯣꯡꯁꯦ ꯄꯝꯕꯤꯌꯨ, ꯃꯍꯤꯛ ꯊꯨꯡ ꯇꯥꯔꯦ꯫ ꯄꯝꯕꯤꯌꯨ, ꯃꯄꯥꯅ ꯄꯝꯕꯤꯈꯔꯦ꯫ ꯏꯁꯤꯡ ꯉꯥꯛꯇꯅꯤ꯫ ꯏꯁ, ꯇꯜꯂꯦꯍꯦ ꯆꯠꯇꯣꯏꯁꯦ꯫ Oh my God, ꯏꯁꯤꯡꯗ ꯆꯠꯂꯦ ꯑꯩꯈꯣꯏ꯫ ꯑꯣꯏꯃꯥ, ꯃꯃꯥ ꯇꯨꯔꯝꯒꯅꯤꯅꯦ꯫ ꯃꯃꯥ ꯇꯨꯗꯦ ꯇꯧꯔꯤꯕ ꯕꯕꯥ꯫ ꯁ꯭ꯋꯥꯏ ꯃꯇꯦꯛꯁꯦ ꯈꯤꯇꯪ ꯌꯦꯡꯕꯗꯗꯤ ꯏꯊꯦꯟ ꯊꯦꯟꯕ ꯃꯥꯜꯂꯒ ꯈꯤꯇꯪ ꯂꯨꯊꯔꯝꯃꯤꯕ꯫ Okay, okay, okay. ꯃꯌꯥꯝ, ꯑꯩꯈꯣꯏ ꯍꯧꯖꯤꯛ ꯁꯣꯔꯣꯛ ꯌꯧꯔꯦ꯫ ꯑꯁꯣꯝ ꯁꯥꯏꯗꯇꯁꯨ ꯁꯕꯖꯤ ꯀꯩꯀꯥ ꯌꯣꯜꯂꯤ ꯍꯥꯏꯕꯅꯦ꯫ ꯁꯣꯝ ꯁꯥꯏꯗꯇꯁꯨ ꯁꯕꯖꯤ ꯌꯣꯜꯂꯤ꯫ ꯑꯁꯤꯒꯁꯨ ꯁꯣꯝ ꯁꯥꯏꯗꯇꯅ ꯉꯥ ꯅꯨꯡ ꯌꯣꯜꯂꯤ꯫ ꯑꯩ ꯑꯉꯥꯡꯁꯦ ꯂꯦꯞꯄꯤ, ꯃꯄꯥꯅ ꯄꯣꯠ ꯂꯧꯕ ꯆꯠꯈꯤ ꯁꯣꯝ ꯁꯥꯏꯗꯇ꯫ ꯑꯗꯣ ꯑꯩꯈꯣꯏꯅꯤ ꯉꯥꯏꯍꯥꯛꯇꯪ ꯁꯤꯗ ꯂꯦꯞꯄꯤ꯫ ꯁꯥ ꯑꯉꯥꯟꯕꯁꯤꯒ ꯂꯦꯞꯄꯤ꯫ ꯃꯃꯥꯡ ꯁꯕꯖꯤ ꯉꯥꯛꯇ ꯌꯣꯜꯂꯤ꯫ ꯃꯌꯥꯝ, ꯑꯩꯈꯣꯏꯁꯦ ꯍꯧꯖꯤꯛ ꯑꯩꯈꯣꯏ ꯊꯣꯡꯒꯥꯟꯒꯤ ꯕꯖꯥꯔꯗꯣ, ꯑꯗꯨꯒ ꯁꯕꯖꯤꯁꯦ ꯈꯤꯇꯪ ꯐꯕ ꯋꯥꯠꯂꯤ ꯍꯥꯏꯅ ꯄꯣꯠ ꯆꯩꯁꯦ ꯐꯖꯅ ꯂꯩꯇꯦ꯫ ꯑꯩꯈꯣꯏ ꯁꯣꯗꯣꯀꯥꯟ ꯃꯈꯥꯒꯤꯗꯣ ꯆꯠꯂꯤ ꯑꯩꯈꯣꯏ ꯑꯍꯨꯝꯁꯦ꯫ ꯃꯆꯥ, ꯍꯥꯏ ꯇꯧꯔꯣ꯫ ꯍꯥꯏ꯫ ꯑꯗꯣ ꯃꯌꯥꯝ, ꯑꯩꯈꯣꯏ ꯍꯧꯖꯤꯛ ꯃꯌꯥꯝ, ꯃꯊꯛꯇꯅ ꯁꯗꯔꯘꯥꯠꯀꯤ ꯕ꯭ꯔꯤꯖ ꯂꯩꯔꯦ꯫ ꯃꯈꯥꯗꯅꯤ ꯑꯩꯈꯣꯏ ꯆꯠꯂꯤꯁꯦ꯫ ꯁꯕꯖꯤ ꯌꯦꯡꯕ꯫ ꯍꯧꯖꯤꯛ ꯃꯈꯥꯗ ꯆꯠꯂꯤ ꯑꯩꯈꯣꯏꯁꯦ꯫ ꯕꯕꯥ, ꯁꯤꯗ ꯖꯣꯏ ꯇꯧ, ꯕꯕꯥ꯫ ꯃꯌꯥꯝ, ꯁꯤꯗ ꯁꯅꯤ ꯊꯥꯀꯨꯔ ꯂꯩꯔꯦ꯫ ꯖꯣꯏ꯫ ꯃꯌꯥꯝ, ꯁꯤꯒ ꯄꯩꯁꯥꯁꯦ ꯊꯥꯗꯔꯝꯒꯦ꯫ ওইদিকে ꯂꯩꯔꯦ꯫ ꯃꯌꯥꯝ ꯀꯩꯅꯣ ꯇꯧꯔꯦ, ꯑꯩꯈꯣꯏ ꯍꯜꯂꯛꯑꯦ ꯕꯖꯥꯔꯗꯒꯤ, ꯑꯗꯨꯒꯤ ꯁꯕꯖꯤ ꯈꯔ, ꯆꯤꯀꯦꯟ ꯈꯤꯇꯪ ꯂꯧꯔꯛꯑꯦ꯫ ꯑꯣꯀꯦ, ꯁꯦ ꯊꯝꯃꯣ꯫ ꯑꯗꯣ ꯃꯌꯥꯝ ꯑꯗꯨꯝ ꯁꯤꯗ ꯂꯩꯔꯦ ꯄꯣꯠ ꯆꯩꯁꯤꯡꯗꯣ, ꯑꯗꯣ ꯍꯣꯔꯦꯟꯗꯤ ꯆꯤꯀꯦꯟ ꯊꯣꯡꯉꯒ ꯑꯗꯨꯝ ꯎꯠꯆꯔꯛꯀꯦ ꯍꯥꯏꯕꯅꯦꯀꯣ꯫ ꯂꯩꯔꯛꯄ ꯁꯕꯖꯤꯗꯨꯕꯨꯗꯤ ꯑꯩꯅ ꯁꯤꯗ ꯆꯥꯝꯊꯣꯛꯅ ꯊꯝꯃꯦ ꯍꯥꯏꯕꯅꯦ꯫ ꯁ꯭ꯀ꯭ꯋꯥꯁꯁꯨ, ꯇꯣꯃꯦꯇꯣꯁꯨ, ꯒꯥꯖꯔꯁꯦ ꯈꯔ ꯌꯥꯝꯅ ꯆꯥꯎꯕ ꯂꯩꯔꯝꯗ꯭ꯔꯦ, ꯁꯨꯃꯥꯏꯅ ꯄꯤꯛꯇꯛ ꯇꯧꯕ ꯂꯩꯔꯝꯃꯦ, ꯂꯧꯔꯦ꯫ ꯕꯟꯗꯥ ꯀꯣꯕꯤꯁꯨ ꯂꯧꯔꯦ, ꯀꯥꯔꯣꯟ ꯑꯈꯥꯕꯤ, ꯈꯥꯃꯦꯟ ꯀꯩꯀꯥ ꯑꯗꯨꯝ ꯂꯧꯔꯦ꯫ ꯁꯤ ꯏꯆꯥꯅꯨꯄꯥꯒꯤ ꯀꯣꯜꯕꯣꯠ ꯂꯐꯣꯏꯅꯤ, ꯃꯥꯒꯤ ꯑꯗꯨꯝ ꯈꯔ ꯂꯩꯕꯗꯣ ꯂꯧꯔꯛꯑꯦ꯫ ꯑꯗꯨꯝ ꯌꯥꯝ ꯂꯧꯁꯤꯜꯂꯒꯗꯤ ꯄꯠꯀꯅꯤ ꯍꯥꯏꯅ ꯌꯥꯝ ꯂꯧꯔꯛꯇ꯭ꯔꯦ꯫ ꯑꯗꯨꯗꯒꯤꯗꯤ ꯁꯤꯅ ꯑꯋꯥ ꯐꯗꯤꯒꯣꯝ ꯆꯥꯝꯊꯣꯛꯑ ꯊꯝꯃꯦ꯫ ꯑꯗꯣ ꯆꯤꯀꯦꯟꯁꯦ ꯁꯤꯒ ꯂꯩꯔꯦ, ꯌꯥꯝꯅꯕꯨꯗꯤ ꯂꯧꯔꯛꯇꯦ ꯆꯤꯀꯦꯟꯁꯦ꯫ ꯑꯗꯨꯗꯣ ꯀꯩꯅꯣ ꯇꯧꯔꯅꯤ, ꯃꯥꯅ ꯊꯣꯔꯛꯑꯒ ꯆꯥꯝꯃꯒ ꯇꯧꯔꯅꯤ ꯍꯥꯏꯕꯅꯤꯀꯣ꯫ ꯑꯗꯣ ꯃꯥꯁꯦ ꯇꯧꯔꯤꯉꯩ ꯃꯇꯝꯗ ꯑꯩ ꯇꯋꯥꯁꯦ ꯊꯥꯒꯠꯂꯦ ꯍꯥꯏꯕꯅꯦ꯫ ꯃꯩ ꯊꯥꯒꯠꯂꯦ꯫ ꯑꯗꯨꯗꯣ ꯑꯩꯁꯦ ꯒꯔꯝ ꯃꯁꯂꯥꯒꯤ, ꯍꯥꯏꯗꯤ ꯃꯥꯒꯤ ꯃꯆꯜꯁꯤꯡꯁꯦ, ꯑꯁꯤꯁꯦ ꯈꯤꯇꯪ ꯁꯥꯍꯜꯂꯒ ꯁꯨꯒꯦ꯫ ꯑꯗꯣ ꯍꯣꯏ, ꯆꯤꯀꯦꯟ ꯊꯣꯡꯕꯗ ꯍꯥꯞꯅꯕꯒꯤ꯫ ꯑꯗꯣ ꯃꯌꯥꯝꯗꯣ ꯌꯦꯡꯃꯤꯟꯅꯁꯤ꯫ ꯁꯤꯒ ꯃꯆꯜꯁꯤꯡꯁꯦ ꯁꯨꯅ ꯌꯥꯎꯔꯦ ꯍꯥꯏꯕꯅꯦꯀꯣ, ꯑꯩꯈꯣꯏꯅ ꯊꯥꯛꯀꯗꯕ ꯃꯆꯜꯁꯤꯡꯁꯦ꯫ ꯑꯗꯣ ꯑꯩ ꯍꯧꯖꯤꯛ ꯈꯤꯇꯪꯁꯦ ꯔꯣꯁꯇꯦꯠ ꯇꯧꯒꯦ, ꯈꯤꯇꯪ ꯁꯥꯍꯟꯒꯦ ꯍꯥꯏꯕꯅꯦ꯫ ꯑꯗꯣ ꯂꯧ ꯍꯦꯟ ꯇꯛꯄꯗ ꯅꯨꯡꯉꯥꯏꯅꯕꯒꯤ꯫ ꯌꯥꯝ ꯆꯤꯀꯦꯟ ꯊꯣꯡꯕ ꯍꯧꯍꯜꯂꯦ꯫ ꯆꯤꯀꯦꯟ ꯊꯣꯡꯕ ꯍꯧꯍꯜꯂꯦ꯫ ꯑꯁꯤꯒꯅ ꯈꯤꯇꯪ ꯏꯆꯥꯅꯨꯄꯥꯒꯤ ꯆꯥꯅꯕꯒꯤꯅꯦ ꯍꯥꯏꯅ ꯉꯧꯔꯒ ꯊꯝꯕꯤꯔꯦ꯫ ꯃꯌꯥꯝ, ꯆꯤꯀꯦꯟꯁꯦ ꯑꯩ ꯅꯨꯄꯥꯅꯕꯨꯗꯤ ꯊꯣꯡꯕꯤꯌꯦꯕꯀꯣ, ꯑꯩꯅꯅꯦ ꯃꯇꯦꯛꯇ ꯃꯅꯥ ꯂꯣꯏ ꯑꯣꯜꯂꯤꯕ꯫ ꯍꯥꯎꯒꯗꯕ ꯃꯑꯣꯡ ꯃꯥꯟꯕ ꯌꯦꯡꯉꯨ ꯃꯌꯥꯝ꯫ ꯑꯩꯅ ꯑꯃꯨꯛ ꯑꯣꯜꯂꯤꯕ꯫ ꯃꯌꯥꯝ, ꯆꯤꯀꯦꯟ ꯊꯣꯡꯕꯁꯦ ꯂꯣꯏꯔꯦ꯫ ꯁꯤꯒ ꯈꯔ ꯈꯔ ꯈꯥꯏꯗꯣꯛꯄ ꯍꯧꯔꯦ꯫ ꯁꯤꯒ ꯈꯥꯏꯗꯣꯛꯑꯦ ꯆꯤꯀꯟꯁꯦ꯫ ꯊꯣꯡ ꯂꯣꯏꯔꯦ꯫ ꯑꯩ ꯏꯆꯥꯅꯨꯄꯥꯁꯦ ꯚꯤꯗꯤꯑꯣ ꯀꯥꯞꯄ ꯈꯨꯗꯤꯡꯒꯤꯅꯦ, ꯃꯥꯒꯤꯅꯦ ꯅꯤꯡꯉꯥꯏ ꯅꯠꯇꯕꯗ ꯀꯦꯠꯁꯟꯅꯕ, ꯀꯞꯁꯟꯅꯕ ꯌꯥꯝ ꯇꯧꯋꯦꯕ꯫ ꯃꯌꯥꯝ, ꯑꯩ ꯍꯧꯖꯤꯛ ꯆꯤꯀꯟꯁꯦ ꯀꯣꯊꯣꯛꯑꯒꯦꯀꯣ ꯐꯖꯅ꯫ ꯀꯦꯃꯦꯔꯥ ꯄꯥꯏ ꯄꯥꯏ ꯀꯣꯊꯣꯛꯄꯁꯤ ꯅꯨꯡꯉꯥꯏꯇ꯭ꯔꯦꯕ꯫ ꯃꯌꯥꯝ, ꯆꯤꯀꯟ ꯊꯣꯡꯕꯁꯦ ꯂꯣꯏ ꯃꯩꯈꯨ ꯀꯥꯔꯦ ꯑꯗꯨ꯫ ꯑꯩ ꯀꯣꯊꯣꯛꯅ ꯂꯣꯏꯔꯦ꯫ ꯁꯨꯃꯥꯏꯅ ꯑꯣꯏꯔꯦ ꯆꯤꯀꯟꯁꯦ꯫ ꯃꯌꯥꯝ ꯍꯧꯖꯤꯛ ꯆꯥꯅꯕ ꯇꯧꯔꯅꯤ꯫ ꯃꯌꯥꯝ ꯍꯧꯖꯤꯛ ꯁꯤꯗ ꯂꯩꯔꯦ, ꯆꯥꯛ ꯄꯨꯊꯣꯔꯛꯑꯦ, ꯍꯧꯖꯤꯛ ꯆꯥꯒꯦ ꯇꯧꯔꯤ꯫ ꯑꯗꯣ ꯁꯨꯃꯥꯏꯅ ꯑꯣꯏꯔꯦ꯫ ꯀꯩꯅꯣꯁꯦ ꯌꯥꯝꯅ ꯑꯇꯩ ꯃꯊꯦꯜꯒ ꯇꯧꯗ꯭ꯔꯦ, ꯑꯁꯤ ꯈꯛꯇ ꯑꯣꯏꯔꯦ꯫ ꯁꯤ ꯈꯛꯇ꯫ ꯃꯌꯥꯝ ꯀꯩꯗꯧꯔꯦ, ꯆꯤꯀꯟꯁꯦ ꯁꯤꯒ ꯂꯩꯔꯦ ꯆꯥꯅꯕꯒꯤꯁꯦꯀꯣ꯫ ꯑꯗꯨꯗꯣ ꯑꯝꯇꯪꯗꯤ ꯇꯦꯁ ꯑꯃꯇꯪꯗꯤ ꯇꯧꯔꯒꯗꯤ ꯎꯠꯂꯝꯒꯦꯕ ꯏꯆꯤꯟ ꯏꯅꯥꯎ ꯃꯌꯥꯝꯁꯤꯡꯗ꯫ ꯃꯌꯥꯝ ꯆꯤꯀꯟꯁꯤꯗꯤ ꯇꯦꯁ ꯇꯧꯕꯗꯤ ꯌꯥꯝ ꯍꯥꯎꯔꯦ, ꯆꯤꯀꯟꯅꯤꯅꯀꯣ꯫ ꯆꯤꯀꯟꯁꯦ ꯍꯥꯎꯕꯁꯨ ꯂꯩ, ꯍꯥꯎꯇꯕꯁꯨ ꯂꯩꯀꯣ꯫ ꯑꯗ ꯍꯥꯎꯗꯤ ꯌꯥꯝ ꯍꯥꯎꯔꯦ, ꯑꯗꯨꯝ ꯈꯤꯇꯪ ꯂꯤꯛꯇꯛꯅ ꯇꯧꯔꯒ ꯊꯣꯡꯕꯁꯤꯅꯁꯨ ꯍꯥꯎꯕꯁꯨ ꯍꯦꯜꯂꯦꯕꯀꯣ꯫ ꯑꯗꯣ ꯃꯌꯥꯝ, ꯑꯩ ꯌꯥꯝ ꯆꯥꯕꯗꯤ ꯑꯩ ꯎꯠꯂꯛꯑꯔꯣꯏꯒꯦ꯫ ꯑꯗꯣ ꯃꯌꯥꯝ ꯆꯥꯛꯁꯦ ꯆꯥꯔꯒꯦ꯫ ꯑꯗꯣ ꯃꯌꯥꯝ ꯚꯤꯗꯤꯑꯣꯁꯦ ꯃꯇꯥꯡ ꯑꯁꯤꯗ ꯁꯨꯝ ꯂꯣꯏꯁꯤꯜꯂꯒꯦ꯫ ꯑꯗꯣ ꯃꯌꯥꯝ ꯅꯨꯡꯁꯤꯕꯤꯔꯦ ꯑꯩꯒꯤ ꯆꯦꯅꯦꯜꯁꯦ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯣ ꯃꯌꯥꯝ꯫ ꯀꯃꯦꯟꯠꯁꯨ ꯑꯗꯨꯝ ꯍꯥꯏꯕꯤꯌꯨ, ꯅꯨꯡꯉꯥꯏ ꯅꯨꯡꯉꯥꯏꯇꯦ ꯍꯥꯏꯗꯣ ꯃꯌꯥꯝ꯫ ꯑꯗꯣ ꯑꯁꯤ ꯍꯥꯏꯔꯒ ꯑꯩ ꯊꯝꯖꯔꯒꯦ ꯃꯌꯥꯝ꯫ Bye bye, good night.